Hey guys, welcome back to my another video. ꯉꯁꯤꯒꯤ ꯅꯨꯃꯤꯠꯁꯤꯗꯤ ꯕꯣꯂꯤ ꯅꯨꯃꯤꯠꯅꯤ꯫ ꯑꯗꯣ ꯕꯣꯂꯤ ꯅꯨꯃꯤꯠꯁꯦ ꯑꯩ ꯃꯥꯟꯗꯣꯞꯇꯤ ꯀꯥꯔꯔꯣꯏ, ꯌꯨꯝꯗ ꯑꯗꯨꯝ ꯂꯩꯔꯅꯤ꯫ ꯑꯗꯣ ꯌꯨꯝꯗ ꯀꯔꯤ ꯀꯔꯤ ꯇꯧꯕ ꯑꯗꯨꯝ ꯌꯦꯡꯃꯤꯟꯅꯁꯤ꯫ ꯃꯃꯥ ꯍꯣꯏꯗꯤ ꯃꯥꯟꯗꯣꯞꯇ ꯀꯥꯅꯤ, ꯑꯩꯗꯤ ꯀꯥꯔꯔꯣꯏ, ꯀꯣꯏꯕꯁꯨ ꯊꯣꯛꯑꯔꯣꯏ, ꯌꯨꯝꯗ ꯑꯗꯨꯝ ꯂꯩꯔꯅꯤ ꯉꯁꯤꯗꯤ꯫ ꯑꯗꯣ ꯃꯌꯥꯝ ꯑꯗꯨꯝ ꯌꯦꯡꯃꯤꯟꯅꯁꯤ ꯀꯔꯤ ꯀꯔꯤ ꯇꯧꯕ ꯉꯁꯤꯒꯤ ꯅꯨꯃꯤꯠꯁꯦ꯫ ꯑꯩꯈꯣꯏ ꯂꯩꯁꯥꯕꯤꯁꯦ ꯉꯁꯤꯗꯤ ꯌꯦꯡꯉꯨꯁꯦ, ꯀꯂꯔꯗ ꯑꯣꯏꯅ ꯁꯦꯠꯄꯤꯔꯦ꯫ ꯑꯩꯅ ꯉꯁꯤꯗꯤ ꯑꯩꯅ ꯁꯦꯠꯄꯤꯔꯦ ꯐꯅꯦꯛꯁꯦ, ꯑꯩ ꯆꯠꯇ꯭ꯔꯕꯅꯤꯅ ꯐꯖꯅ ꯅꯥꯟꯅ ꯇꯧꯅ ꯐꯤꯒꯁꯦ꯫ ꯍꯦꯜꯂꯣ꯫ ꯄꯥꯝꯖꯔꯕꯣ? ꯁꯦꯀꯦꯟ ꯗꯦ ꯄꯥꯝꯖꯔꯦ꯫ ꯁꯦꯀꯦꯟ ꯗꯦ꯫ ꯍꯦꯄꯤ? ꯍꯦꯄꯤ सप्तमी के बाद क्या है? अष्टमी। अष्टमी, हैप्पी अष्टमी। चलो, तो मैं सी ऑफ करते हैं। सी ऑफ, सी ऑफ। ड्रॉप नहीं करना मुझे। ꯃꯣꯕꯥꯏꯜ ꯄꯨꯔꯛꯇ꯭ꯔꯣ? मैं फिर से घर घुसना पड़ेगा। ꯐꯔꯦ, ꯐꯔꯦ, ꯆꯣ꯫ ꯍꯣꯔꯦꯟ ꯐꯖꯅ ꯂꯥꯏ ꯈꯨꯔꯝꯃꯣ, ꯈꯪꯉꯕ? ꯕꯣꯔ ꯅꯤꯔꯣ, ꯆꯦꯆꯧꯕꯤꯒ ꯆꯦꯝꯁꯤꯒꯒꯤ ꯇꯔꯐ, ꯔꯁꯒꯨꯂꯥ ꯇꯔꯐꯇꯁꯨ ꯅꯪ ꯈꯨꯔꯝꯃꯣ꯫ ꯐꯖꯕꯅ ꯂꯣꯏꯔꯦ꯫ ꯃꯁꯛꯀꯁꯦ ꯐꯖꯕꯅ ꯂꯩꯇꯦꯡꯉꯦ꯫ ꯐꯖꯔꯦ, ꯐꯖꯔꯦ꯫ ꯑꯗꯣ ꯐꯣꯇꯣ ꯑꯃ ꯅꯝꯒꯦꯁꯦ꯫ ꯅꯨꯡꯁꯥꯗ ꯂꯦꯞꯀꯦꯔꯥ? ꯐꯖꯕꯅ ꯂꯣꯏꯔꯦ꯫ ꯂꯦꯐꯇ, ꯂꯩꯁꯥꯕꯤ ꯑꯣꯏꯔꯗꯤ ꯂꯦꯐꯇ ꯆꯤꯟꯗꯣꯏꯅꯤ, ꯃꯧ ꯑꯣꯏꯔꯒꯅ ꯔꯥꯏꯠꯇ꯫ ꯐꯖꯕꯅ ꯂꯣꯏꯔꯦ, ꯅꯤꯡꯊꯤꯕꯅ ꯂꯣꯏꯔꯦ꯫ ꯆꯠꯂꯣ, ꯆꯠꯂꯣ꯫ ꯕꯥꯏ ꯕꯥꯏ꯫ आपके लिए एक फूल। Thank you. है, तुम ही ꯆꯤꯟꯕ करके जाओ꯫ ꯅꯪꯅ ꯆꯤꯟꯕ ꯂꯩꯗꯣ ꯃꯤꯉꯣꯟꯗ ꯄꯤꯅꯨ, ꯈꯪꯉꯕ? ꯇꯧꯍꯩꯗꯦ꯫ ꯆꯣ, ꯆꯣ꯫ ꯕꯥꯏ ꯕꯥꯏ꯫ ꯂꯥꯏ ꯐꯖꯅ ꯈꯨꯔꯝꯃꯨ, ꯈꯪꯕ? ꯑꯣꯀꯦ꯫ ꯕꯥꯏ ꯕꯥꯏ꯫ ꯑꯁ, ꯈꯨꯠꯁꯥ ꯑꯃꯅꯤ ꯅꯨꯡꯁꯥꯁꯤꯕꯨ꯫ ꯏꯂꯤꯁꯥꯅꯤꯁꯦ ꯄꯄꯥꯅ ꯅꯨꯡꯗꯥꯡ ꯑꯍꯨꯝ ꯆꯥꯗꯣꯏꯅꯦ, ꯀꯤꯂꯣ 3꯫ ꯍꯌꯦꯡ ꯂꯥꯏ ꯊꯥꯗꯕ ꯅꯨꯃꯤꯠꯁꯨ ꯆꯥꯗꯕ, ꯂꯥꯏ ꯊꯥꯗꯕ ꯅꯨꯃꯤꯠꯁꯦ ꯅꯨꯡꯗꯥꯡ ꯉꯥ ꯆꯥꯗꯕ ꯌꯥꯗꯦ꯫ ꯑꯗꯨꯅ ꯀꯤꯂꯣ 3ꯅꯦ ꯁꯦ꯫ ꯁꯤ ꯑꯝꯇ ꯊꯨꯒꯥꯏꯔꯧꯅꯦ꯫ ꯀꯩ ꯍꯥꯏꯒꯦ? ꯆꯥꯔꯁꯤꯔ ꯍꯋꯥꯏ? ꯍꯋꯥꯏ ꯆꯥꯔꯁꯤꯔ? ꯑꯩꯁꯨ ꯌꯥꯎꯗꯦ ꯊꯣꯡꯕꯗ꯫ ꯃꯁꯣꯔꯤ ꯂꯩꯇꯦ꯫ ꯑꯩ ꯂꯧꯔꯨꯒꯦ꯫ ꯍꯋꯥꯏꯗꯣ ꯉꯁꯤ ꯆꯥꯁꯦ ꯍꯥꯏꯔꯣ? ꯆꯥꯔꯁꯤ꯫ ꯎꯁꯥꯒ ꯍꯋꯥꯏ ꯍꯌꯦꯡ ꯑꯌꯨꯛꯇ ꯆꯥꯔꯁꯤ꯫ ꯍꯌꯦꯡ ꯑꯌꯨꯛꯇ ꯀꯅꯥ, ꯍꯌꯦꯡ ꯑꯌꯨꯛ ꯆꯥꯔꯁꯤ, ꯍꯌꯦꯡ ꯕꯣꯔꯅꯤ ꯍꯌꯦꯡ꯫ ꯍꯌꯦꯡ ꯆꯥꯔꯁꯤ꯫ ꯍꯌꯦꯡ ꯕꯣꯔꯅꯤ, ꯀꯅꯥꯝ ꯀꯩꯅꯣ ꯇꯧꯔꯣꯏ꯫ ꯐꯔꯦ, ꯉꯁꯤ ꯑꯗꯨꯝ ꯊꯣꯡꯉꯔꯣ ꯍꯋꯥꯏꯁꯨ꯫ ꯉꯁꯤꯁꯨ ꯊꯣꯡꯉꯣ꯫ ꯑꯩ ꯉꯁꯤꯁꯨ ꯊꯣꯡꯉꯣ, ꯍꯌꯦꯡ ꯅꯨꯡꯗꯥꯡꯁꯨ ꯊꯣꯡꯉꯣ, ꯍꯌꯦꯡ ꯉꯁꯤ ꯆꯠꯀꯅꯤ, ꯍꯌꯦꯡ ꯊꯣꯡꯉꯣ꯫ ꯂꯥꯏ ꯊꯥꯗꯕ ꯉꯥ ꯂꯩꯔꯦ꯫ ꯂꯥꯏ ꯊꯥꯗꯕ ꯃꯣꯠ ꯆꯥꯗꯣꯏꯕ ꯁꯦꯅ? ꯑꯗꯣ ꯉꯁꯤꯗꯤ ꯋꯥꯏ꯫ ꯆꯤꯛꯀꯟ ꯆꯥꯕꯗꯣ ꯍꯟꯗꯛꯇꯤ ꯑꯦꯗꯚꯥꯟꯁ ꯆꯥꯊꯣꯛꯈ꯭ꯔꯕꯅꯤ꯫ ꯆꯥꯈ꯭ꯔꯦ, ꯂꯣꯏꯔꯦ꯫ ꯂꯣꯏꯔꯦ꯫ ꯑꯗꯣ ꯁꯦ ꯂꯥꯏ ꯊꯥꯗꯕ ꯐꯥꯎꯒꯤꯅꯦ, ꯃꯀꯣꯛ ꯉꯩꯅ ꯍꯋꯥꯏꯒ꯫ ꯑꯣ, ꯉꯁꯤ ꯍꯋꯥꯏꯒ ꯃꯀꯣꯛ ꯃꯔꯨꯒ ꯑꯃ ꯊꯣꯡꯉꯒꯦ꯫ ꯁꯦ ꯄꯥꯟꯒ ꯈꯔ ꯑꯃ ꯊꯣꯡꯉꯒꯦ꯫ ꯌꯥꯔꯦ ꯑꯗꯨꯑꯣꯏꯗꯤ꯫ ꯍꯣꯏ, ꯍꯣꯏ꯫ ꯌꯥꯝꯗꯤ ꯌꯥꯝꯃꯦ꯫ ꯐꯖꯔꯦ꯫ ꯎꯇꯣꯟꯗ ꯑꯣꯏꯅ ꯍꯥꯏꯈ꯭ꯔꯁꯤꯔ, ꯂꯥꯛꯄꯁꯤꯒ? ꯎꯇꯣꯟꯗ ꯑꯣꯏꯅ ꯍꯥꯏꯈ꯭ꯔꯁꯤꯔ, ꯍꯋꯥꯏꯁꯦ? ꯉꯁꯤꯗꯤ ꯁꯅꯥꯅ ꯁꯅꯥ ꯃꯆꯨꯒꯤ ꯉꯥ ꯉꯧꯔꯤ꯫ ꯁꯤꯒ ꯈꯔ ꯉꯧꯕ ꯂꯣꯏꯔꯦ꯫ ꯈꯥꯡ ꯑꯅꯤ ꯊꯥꯡꯒꯠꯂ ꯉꯧꯊꯔꯤꯅꯤ, ꯌꯦꯡꯉꯨ ꯃꯥꯒꯤꯁꯦ꯫ ꯑꯃ ꯀꯩꯅꯣ ꯍꯥꯏ, ꯑꯃ ꯀꯩꯅꯣ ꯍꯥꯏꯁꯨ ꯅꯝꯗꯣꯔꯦ꯫ ꯁꯤꯗ ꯂꯩꯔꯦ꯫ ꯂꯤꯁꯥꯗꯨꯅꯤ ꯉꯁꯥꯏꯒꯤ ꯃꯇꯨꯝ ꯉꯥꯛꯇꯅꯤ, ꯈꯔꯁꯨ ꯉꯧꯈ꯭ꯔꯦ꯫ ꯁꯤꯗꯅ ꯃꯀꯣꯛ ꯉꯩꯅꯤ, ꯅꯤꯄꯥꯟꯅꯤꯅ ꯃꯁꯤꯡꯗꯤ ꯌꯥꯝꯃꯦ꯫ ꯁꯤꯗ ꯃꯇꯨꯝ ꯉꯩ ꯂꯩꯔꯦ꯫ ꯑꯗꯣ ꯍꯥꯞꯄꯣ, ꯍꯥꯞꯄꯣ, ꯍꯥꯞꯄꯣ꯫ ꯍꯥꯞꯄꯣꯁꯦ꯫ ꯍꯥꯞꯄꯨꯅꯦ꯫ ꯑꯗꯨꯅ ꯁꯤꯁꯨ ꯍꯥꯞꯄꯛꯑꯅꯤ꯫ ꯁꯦ ꯈꯛ ꯉꯧꯕ ꯂꯣꯏꯔꯦ꯫ ꯃꯃꯩꯒ ꯑꯗꯩꯗꯤ ꯃꯇꯨꯝ ꯃꯆꯥ, ꯍꯥꯏꯗꯤ ꯃꯃꯩ ꯃꯅꯥꯛꯀꯤ, ꯑꯗꯨꯗꯒꯤ ꯃꯀꯣꯛ ꯃꯅꯥꯛꯀꯤ ꯃꯇꯨꯝ ꯉꯩꯅꯤ ꯁꯤꯅ꯫ ꯊꯥꯎ ꯈꯛꯇꯪ ꯅꯣꯜꯂ ꯑꯃꯨꯛꯀ ꯍꯥꯞꯆꯗꯣꯏꯅꯦ ꯑꯝꯇ꯫ ꯈꯥꯡ ꯑꯅꯤ ꯊꯥꯡꯒꯠꯂꯒ ꯉꯧꯔꯤꯅꯤ꯫ ꯉꯥꯁꯦ ꯆꯥꯕꯅꯤ, ꯉꯥ ꯀꯤꯂꯣ 3ꯅꯤꯅ꯫ ꯑꯗꯨꯅ ꯑꯩꯈꯣꯏ ꯁꯅꯥ ꯎꯗꯕ ꯀꯨꯏꯔꯦ꯫ ꯑꯩꯈꯣꯏ ꯁꯅꯥ ꯂꯣꯜꯂꯤ ꯅꯝꯃꯔꯣꯏꯒꯦ꯫ ꯉꯥꯁꯤꯡꯗꯨꯁꯨ ꯌꯥꯝ ꯃꯨꯟꯅ ꯉꯧꯔꯣꯏꯀꯣ, ꯄꯨꯝꯅꯃꯛ꯫ ꯉꯥ ꯃꯇꯨꯝꯗꯣ ꯉꯧꯕ ꯂꯣꯏꯔꯛꯑꯗꯤ ꯀꯩꯅꯣ, ꯔꯥꯏꯁ ꯀꯨꯀꯔ ꯊꯥꯡꯒꯠ ꯌꯥꯔꯅꯤ꯫ ꯄꯥꯟꯗꯧꯒꯤ ꯀꯔꯤ ꯇꯧꯗꯣꯏꯅꯣ ꯍꯪꯉꯧ ꯅꯥꯎꯕꯤ꯫ ꯄꯥꯟ ꯆꯥꯔꯣꯏꯗꯕꯅꯤꯅ꯫ ꯉꯥ ꯃꯆꯤꯗꯣ ꯆꯥꯔꯒ ꯀꯔꯤ ꯇꯧꯗꯣꯏꯕ? ꯀꯩꯗꯧꯗꯣꯏꯕ? ꯀꯩꯗꯧꯗꯣꯏꯕ ꯄꯄꯟ? ꯃꯥ ꯍꯥꯡꯗ꯭ꯔꯤꯉꯩꯗ ꯊꯝꯅꯕ ꯃꯤꯗꯣ꯫ ꯃꯥꯏ ꯉꯥꯡꯕ ꯍꯧꯈ꯭ꯔꯅꯤ ꯍꯥꯏꯕ꯫ ꯃꯗꯨꯗ ꯉꯥꯡꯕ ꯇꯥꯗꯅ ꯃꯌꯥꯝ ꯆꯪꯗꯣꯏꯗꯣ꯫ ꯑꯊꯨꯝꯕꯗ ꯀꯩꯅꯣ ꯆꯥꯏ ꯅꯪ ꯈꯪꯕ꯭ꯔꯥ? ꯀꯣꯜꯒꯦꯠ ꯆꯥꯕ ꯀꯣꯜꯒꯦꯠ꯫ ꯑꯁ꯫ ꯑꯊꯨꯝꯕꯗ꯫ ꯑꯊꯨꯝꯕ ꯌꯥꯝ ꯄꯥꯝꯕ꯫ ꯃꯌꯥꯝ ꯑꯃ ꯌꯥꯎꯗꯣꯏ꯫ ꯆꯤꯡꯗ꯫ ꯃꯆꯨ ꯐꯖꯕꯤ ꯑꯩꯈꯣꯏꯒꯤ, ꯁꯤꯁꯨ ꯃꯆꯨ ꯐꯖꯕꯤꯅꯤꯗ꯫ ꯃꯣꯔꯣꯛ ꯑꯁꯨꯕꯗꯤ ꯌꯥꯎꯗꯕꯤ, ꯑꯗꯨꯅ ꯁꯤꯅ ꯆꯝꯅ ꯊꯣꯡꯕꯤ, ꯑꯆꯝꯕ ꯆꯥꯕ ꯃꯤ ꯈꯔꯒꯤ꯫ ꯑꯗꯒꯤ ꯁꯤꯅ ꯃꯌꯥꯝꯒꯤ꯫ ꯁꯤ ꯀꯨꯂꯤ ꯈꯔꯦ ꯄꯥꯟꯁꯤ ꯌꯦꯡꯉꯨ꯫ ꯑꯗꯣ ꯍꯧꯖꯤꯛ ꯁꯅꯥ ꯃꯣꯔꯣꯛꯁꯦ ꯆꯝ ꯇꯥꯔꯦ, ꯆꯝꯃꯟ ꯇꯥꯔꯦ ꯍꯥꯏꯅ ꯃꯣꯔꯣꯛ ꯑꯇꯦꯛꯄ ꯑꯣꯏꯅ ꯆꯞꯄꯒ ꯍꯥꯞꯄꯤ ꯃꯥ꯫ ꯑꯗꯨꯁꯨ ꯌꯥꯝꯗꯦꯗ, ꯑꯅꯤ ꯈꯛꯇꯅꯤ꯫ ꯃꯁꯛ ꯐꯖꯕꯤ꯫ ꯑꯁꯤꯅ ꯑꯆꯝꯕꯤ꯫ ꯁꯤꯅ ꯑꯆꯝꯕꯤ, ꯆꯝꯅ ꯊꯣꯡꯖꯕ ꯑꯆꯝꯕꯤ꯫ ꯁꯤꯅ ꯃꯁꯛ ꯐꯖꯅ ꯊꯣꯡꯖꯕ, ꯁꯛ ꯐꯖꯕꯤ꯫ ꯀꯩꯅꯣꯅꯤꯗ, ꯃꯣꯔꯣꯛ ꯑꯁꯨꯕ ꯍꯥꯞꯄ ꯍꯥꯞꯇꯕꯒꯤꯅꯤ꯫ ꯃꯌꯥꯝꯅꯁꯨ ꯎꯕꯗ ꯑꯗꯨꯝ ꯈꯪꯉꯅꯤꯗ, ꯁꯤꯗꯤ ꯃꯣꯔꯣꯛ ꯑꯁꯨꯕ ꯍꯥꯞꯄꯒꯤ꯫ ꯁꯤꯅ ꯃꯆꯨꯁꯦ, ꯃꯆꯨ ꯑꯃ꯫ ꯑꯁꯤꯅ ꯃꯆꯨ ꯈꯛꯇꯪ ꯊꯥꯛꯑꯒ, ꯃꯣꯔꯣꯛ ꯑꯁꯨꯕ ꯁꯨꯡꯊꯥꯛ ꯊꯥꯛꯇꯅ, ꯃꯣꯔꯣꯛ ꯇꯪꯈꯥꯏ ꯑꯅꯤꯈꯛ, ꯑꯇꯦꯛꯄ ꯇꯪꯈꯥꯏ ꯑꯅꯤꯈꯛ ꯊꯥꯛꯑꯒ ꯊꯣꯡꯕꯅꯤ ꯁꯤꯅ꯫